ꯏꯅꯝꯁꯤ, ꯏꯅꯝꯁꯤꯒꯤ ꯏꯆꯥꯅꯨꯄꯤꯗꯣ ꯌꯨꯝꯗ ꯍꯦꯛ ꯂꯩꯇꯕꯒ ꯑꯩꯒꯤ ꯏꯆꯥꯅꯨꯄꯥ ꯌꯨꯝꯗ ꯂꯩꯕ꯭ꯔꯥꯅ ꯍꯦꯛꯇ ꯍꯪꯕ ꯂꯥꯛꯄꯤꯔꯤꯁꯤꯕꯨ ꯉꯁꯤꯒ ꯊꯥꯅ ꯃꯁꯤꯡ ꯀꯌꯥ ꯁꯨꯔꯒꯦ? ꯉꯁꯤꯅ ꯑꯍꯥꯟꯕ꯭ꯔꯣ? ꯌꯥꯔꯦ, ꯇꯣꯛꯑꯣ ꯍꯥꯏꯕꯅꯤ꯫ ꯀꯩꯅꯣꯅꯦ ꯃꯥꯅ ꯑꯩꯉꯣꯟꯗ ꯑꯁꯨꯛ ꯌꯥꯝ ꯁꯥꯎꯔꯤꯁꯤꯕꯣ? ꯃꯥꯏꯄꯥꯛꯄꯤ, ꯃꯗꯨ ꯍꯪꯕꯗ ꯅꯪ ꯀꯌꯥꯃꯨꯛ ꯌꯥꯝ ꯀꯥꯏꯒꯦꯕ? ꯍꯥ? ꯀꯌꯥꯃꯨꯛ ꯌꯥꯝ ꯀꯥꯏꯒꯦꯕ? ꯊꯤꯍꯧꯁꯤ, ꯊꯤꯡꯍꯧꯁꯤ, ꯅꯆꯥ ꯏꯆꯥ ꯋꯥꯔꯛꯅꯁꯤ꯫ ꯂꯩꯀꯥꯏ ꯃꯁꯦꯟꯁꯨ ꯑꯣꯏ, ꯑꯗꯨꯒꯤꯁꯨ ꯃꯊꯛꯇ ꯆꯥꯎꯈ꯭ꯔꯕ ꯐꯠꯈꯤꯗ꯭ꯔꯕ ꯌꯦꯛ ꯑꯃꯁꯨ ꯊꯣꯛꯏꯕ꯫ ꯆꯨꯝꯃꯤꯅꯦ꯫ ꯉꯜꯂꯤꯉꯩꯗ ꯑꯉꯥꯡ ꯑꯅꯤꯒꯤ ꯃꯔꯤꯁꯦ ꯊꯗꯠꯍꯧꯁꯤ ꯍꯥꯏꯕꯒꯤ ꯋꯥꯅꯦ꯫ ꯁꯤꯕꯨ ꯅꯪ ꯌꯥꯝ ꯁꯥꯎꯅꯤꯡꯕ꯭ꯔꯥ, ꯍꯥ? ꯅꯪ ꯁꯥꯎꯅꯤꯡꯕ꯭ꯔꯥ ꯍꯥꯏꯕ? ꯀꯌꯥꯗ ꯉꯛꯏꯕ ꯍꯣꯏꯅꯦ, ꯅꯨꯄꯤꯅꯣ ꯍꯣꯏꯅꯦ, ꯌꯥꯏꯅꯦ꯫ ꯑꯗꯨꯕꯨ ꯏꯆꯥ ꯋꯥꯔꯛꯅꯕꯁꯦ ꯌꯨꯝ ꯌꯨꯝꯗ ꯋꯥꯔꯛꯅꯁꯦ꯫ ꯌꯥꯔꯦ, ꯇꯣꯛꯑꯣ ꯍꯥꯏꯕꯅꯦ꯫ ꯏꯅꯝꯁꯤꯒꯤ ꯃꯣꯠꯇ ꯑꯩꯈꯣꯏꯕꯨ ꯍꯟꯊꯅ ꯌꯦꯡꯕ, ꯑꯩꯈꯣꯏꯕꯨ ꯄꯥꯝꯗꯕꯒꯤ ꯃꯣꯠ ꯑꯃ ꯌꯥꯎꯔꯤ ꯍꯥꯏꯕꯗꯣ ꯑꯩꯈꯣꯏꯁꯨ ꯂꯣꯏ ꯈꯪꯉꯦ꯫ ꯀꯩ ꯀꯥꯟꯅꯅꯤ ꯌꯦꯛꯇ ꯇꯥꯏꯁꯤꯜꯂꯒ? ꯑꯩꯈꯣꯏꯁꯨ ꯃꯑꯣꯡ ꯑꯃꯗ ꯌꯦꯡꯉꯤ ꯍꯥꯏꯕꯁꯦ ꯑꯩꯈꯣꯏ ꯂꯣꯏ ꯈꯪꯕꯗꯣ꯫ ꯀꯌꯥꯗ ꯉꯝꯃꯤꯕ ꯅꯨꯄꯤꯅꯣꯅꯦ ꯁꯦ? ꯊꯣꯛ ꯑꯣꯟꯊꯣꯛ ꯍꯥꯏꯕ ꯍꯦꯛꯇ ꯉꯝꯃꯦꯕ ꯁꯤ꯫ ꯆꯨꯝꯕꯨ ꯆꯨꯝꯗ꯭ꯔꯣ? ꯆꯨꯝꯕꯨ ꯆꯨꯝꯗ꯭ꯔꯕ? ꯍꯩꯃꯥ, ꯃꯥꯏꯄꯥꯛꯄꯤ, ꯅꯪꯅ ꯑꯗꯨꯃꯥꯏꯅ ꯍꯥꯏꯔꯗꯤꯅꯦ, ꯁꯦꯡꯅ ꯍꯦꯛꯇ ꯍꯥꯏꯕꯤꯒꯦ꯫ ꯄꯥꯝꯗꯦ, ꯁꯨꯡ ꯄꯥꯝ ꯍꯦꯛ ꯄꯥꯝꯗꯦ꯫ ꯅꯪꯒꯤ ꯅꯆꯥꯅꯨꯄꯥꯗꯣ ꯑꯩ ꯁꯨꯡ ꯄꯥꯝ ꯍꯦꯛ ꯄꯥꯝꯗꯦ꯫ ꯏꯅꯝꯁꯤ, ꯂꯦꯡꯕꯤꯈꯤꯕꯅ ꯐꯗꯧ ꯃꯥꯜꯂꯤ꯫ ꯑꯣ, ꯂꯦꯡꯕꯤꯔꯣ꯫ ꯃꯈꯥ ꯁꯨꯝ ꯇꯥꯔꯛꯑꯗꯤꯅꯦ, ꯊꯑꯣꯏ ꯎꯁꯤꯠꯇ ꯍꯥꯏꯔꯛꯀꯅꯤ꯫ ꯂꯦꯡꯉꯁꯤ꯫ ꯑꯣ, ꯂꯦꯡꯉꯁꯤ꯫ ꯑꯦ, ꯑꯦ꯫ ꯍꯥꯏ, ꯅꯪꯅ ꯇꯥꯟꯗ꯭ꯔꯁꯨ ꯑꯩ ꯆꯠꯀꯅꯤꯅꯦ꯫ ꯑꯩ ꯉꯥꯡꯕ ꯂꯣꯏꯗ꯭ꯔꯤꯁꯦ꯫ ꯍꯥꯏ, ꯅꯪ ꯃꯨꯟꯅ ꯇꯥꯎ꯫ ꯈꯪꯕ꯭ꯔꯥ? ꯑꯩ ꯅꯪ ꯃꯨꯟꯅ ꯇꯥꯎ꯫ ꯅꯌꯨꯝꯗ ꯂꯥꯛꯄ ꯃꯤꯗ ꯐꯤꯗꯥ ꯊꯥꯅꯦꯁꯨ ꯈꯪꯗꯕ ꯅꯪꯒꯨꯝꯕꯒꯤ ꯅꯆꯥꯅꯨꯄꯥꯗ ꯑꯩ ꯏꯆꯥꯅꯨꯄꯤꯒꯗ꯭ꯔꯣ? ꯍꯥ? ꯃꯗꯨꯗꯤꯅꯦ, ꯁꯨꯡꯈꯟ ꯈꯜꯂꯨꯔꯅꯨ꯫ ꯑꯔꯥꯛꯄ ꯃꯤꯗ ꯍꯨꯏꯖꯥꯎꯅ ꯒꯧ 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 ꯈꯣꯡꯕꯗꯣ, ꯒꯧ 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 ꯑꯅ, ꯃꯗꯨ ꯑꯩꯉꯣꯟꯗꯗꯤ ꯁꯨꯡꯌꯥ ꯌꯥꯔꯣꯏ꯫ ꯈꯪꯕ꯭ꯔꯥ? ꯈꯣꯡꯒꯅꯨ, ꯈꯣꯡꯒꯅꯨ, ꯈꯣꯡꯒꯅꯨ꯫ ꯃꯄꯨ ꯃꯁꯛ ꯃꯨꯟꯅ ꯈꯪꯉꯨꯀꯣ꯫ ꯑꯩꯈꯣꯏꯗꯤ ꯈꯣꯡꯖꯔꯕꯗꯣ꯫ ꯆꯤꯛꯁꯨ ꯆꯤꯛꯀꯗꯧꯔꯤꯕꯅꯤ꯫ ꯂꯦꯡꯕꯤꯔꯣ, ꯑꯣ, ꯂꯦꯡꯕꯤꯔꯣ꯫ ꯑꯩꯁꯨꯅꯦ, ꯁꯅꯥꯒꯤ ꯃꯍꯨꯠꯇ ꯌꯥꯏꯉꯪꯅ ꯁꯤꯟꯕ ꯉꯝꯕ ꯃꯤꯅꯤ ꯍꯥꯏꯕꯗꯣ ꯈꯪꯕ ꯐꯩ꯫ ꯍꯥꯏ, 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 ꯍꯥꯏ꯫ ꯂꯩꯍꯧꯔꯣ, ꯂꯩꯍꯧꯔꯣ꯫ ꯀꯣ, ꯅꯪꯒꯤ ꯁꯣꯔꯒꯗꯣ ꯑꯩꯉꯣꯟꯗ ꯆꯪꯉꯛꯀꯅꯤ꯫ ꯑꯩ ꯍꯩꯅꯗꯦ꯫ ꯑꯣ, ꯏꯕꯦꯝꯃ, ꯌꯥꯔꯦ, ꯌꯥꯔꯦ, ꯂꯩꯍꯧꯔꯣ, ꯂꯩꯍꯧꯔꯣ꯫ ꯅꯪꯒ ꯃꯥꯟꯅꯕ ꯀꯔꯤꯕ? ꯀꯤꯖꯩꯀꯣ꯫ ꯅꯪ ꯇꯨꯀꯠꯆꯩ꯫ ꯒꯦꯠ ꯂꯣꯟꯁꯤꯟꯒꯦ, ꯆꯠꯈ꯭ꯔꯣ ꯃꯁꯦ꯫ ꯑꯩꯉꯣꯟꯗ ꯆꯪꯉꯛꯀꯅꯤ꯫ ꯇꯨꯀꯠꯆꯩ, ꯇꯨꯀꯠꯆꯩ, ꯇꯨꯀꯠꯆꯩ꯫ ꯌꯥꯝ ꯇꯨꯀꯠꯆꯩꯀꯣ ꯅꯪ꯫